ꯂꯩꯔꯦꯀꯣ꯫ ꯄ꯭ꯂꯥꯁꯇꯤꯛ ꯈꯨꯟꯕ ꯀꯀꯥ ꯑꯃ ꯂꯩꯔꯦ, ꯌꯥꯝ ꯅꯨꯡꯉꯥꯏꯇꯦ꯫ ꯑꯗꯣ ꯑꯩꯅ ꯑꯉꯝꯕ ꯈꯤꯇ ꯄꯤꯔꯝꯒꯦ꯫ ꯑꯣ ꯕꯕꯥ, ꯁꯤ ꯂꯥꯛꯑꯣ, ꯑꯩꯅ ꯑꯉꯝ ꯄꯤꯔꯝꯒꯦ ꯂꯥꯛꯑꯣ, ꯄꯩꯁꯥ ꯈꯤꯇ꯫ ꯑꯣ, ꯑꯩ ꯑꯉꯝꯕ ꯈꯤꯇ ꯄꯤꯔꯝꯒꯦ ꯇꯧꯕꯅꯤ꯫ ꯁꯦ, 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 ꯏꯁꯤꯡꯁꯨ ꯊꯛꯑꯣ꯫ ꯑꯗꯨꯒ ꯁꯦ, ꯑꯩꯅ ꯑꯉꯝꯕ ꯄꯤꯕꯅꯤꯀꯣ꯫ ꯌꯥꯝꯗꯤ ꯌꯥꯝꯗꯦ, ꯁꯤꯅ ꯆꯥ ꯊꯛꯄꯤꯌꯨ꯫ ꯁꯦ, ꯁꯦ꯫ ꯐꯔꯦ, ꯐꯔꯦ, ꯇꯧꯕꯤꯔꯣ, ꯇꯧꯕꯤꯔꯣ꯫ ꯑꯩꯈꯣꯏꯒꯤ ꯁꯤꯒꯤ ꯑꯩꯈꯣꯏ ꯏꯌꯥꯝꯕꯁꯦꯀꯣ, ꯉꯁꯥꯏꯗꯒꯤ ꯂꯩ, ꯃꯤ ꯑꯝꯇ ꯇꯣꯡꯉ ꯂꯥꯛꯇꯦ꯫ ꯑꯗꯣ ꯑꯩꯅ ꯑꯉꯝꯕ ꯆꯥ ꯊꯛꯅꯕ ꯈꯤꯇ ꯄꯤꯔꯝꯒꯦ꯫ ꯍꯣꯏ, ꯏꯌꯥꯝꯕ, ꯑꯩꯁꯦ ꯁꯨꯝ ꯌꯨꯇꯨꯕꯔ ꯑꯣꯏꯕꯅꯦꯕꯀꯣ꯫ ꯑꯗꯣ ꯑꯩꯅ ꯑꯉꯝꯕ ꯆꯥ ꯊꯛꯅꯕ ꯄꯤꯔꯝꯒꯦ ꯆꯪꯉꯛꯄꯅꯦ꯫ ꯁꯦ, ꯁꯦ, ꯀꯩ ꯂꯝꯗꯩꯅꯣ, ꯏꯌꯥꯝꯕꯕꯣ? ꯋꯥꯏꯊꯧ ꯃꯅꯥꯛ꯫ ꯑꯣ, ꯁꯦ, ꯁꯦ, ꯁꯦ꯫ ꯁꯤꯅ ꯍꯣꯔꯦꯟ ꯋꯥ ꯆꯥ ꯊꯛꯎꯀꯣ꯫ ꯐꯔꯦ, ꯐꯔꯦ, ꯐꯔꯦ꯫ ꯇꯧꯕꯤꯌꯣ, ꯇꯧꯕꯤꯌꯣ꯫ ꯑꯣꯀꯦ, ꯃꯤ ꯌꯥꯝ ꯆꯤꯜꯂꯦ, ꯕꯖꯥꯔꯅꯤꯅꯀꯣ꯫ ꯑꯣꯀꯦ꯫ ꯃꯤꯁꯦ ꯌꯥꯝ ꯆꯤꯜꯂꯦ꯫ ꯁꯤꯗ ꯑꯩꯈꯣꯏꯒꯤ ꯕꯕꯥ ꯑꯪꯀꯜ ꯈꯣꯡꯎꯞꯁꯤꯡꯁꯦ ꯉꯁꯥꯏꯗꯩ ꯌꯦꯡꯕꯅꯦ, ꯀꯅꯥꯝꯐꯥꯎ ꯂꯥꯛꯇꯦ꯫ ꯃꯥꯁꯦ ꯂꯣꯏꯁꯤꯟꯈꯤꯗꯣꯔꯦ꯫ ꯑꯗꯨ ꯅꯨꯡꯉꯥꯏꯇꯦꯕꯀꯣ꯫ ꯑꯩꯅ ꯑꯉꯝꯕ ꯆꯥ ꯊꯛꯅꯕ ꯈꯤꯇ ꯄꯤꯒꯦ꯫ ꯑꯣ, ꯕꯕꯥ, ꯀꯩꯅꯣꯒꯤꯁꯤꯕꯨ ꯑꯝꯇ ꯉꯁꯤꯗꯤ ꯃꯤ ꯆꯪꯕ ꯏꯎ ꯎꯗꯦ꯫ ꯂꯥꯡꯉ ꯀꯧꯗ꯭ꯔꯕꯣ? ꯀꯩꯗꯧꯕ? ꯉꯁꯤꯗꯤ ꯃꯤ ꯆꯪꯕ ꯏꯎ ꯎꯗꯦꯕ꯫ ꯑꯣ꯫ ꯀꯩꯅꯣ, ꯃꯤꯔꯥ ꯂꯥꯛꯇ꯭ꯔꯕ꯭ꯔꯕ? ꯃꯤ ꯏꯔꯥ ꯂꯥꯛꯇꯦ꯫ ꯀꯩꯅꯣꯅꯤꯗ, ꯁꯨꯝ ꯑꯩꯁꯦ ꯁꯨꯝ ꯁꯣꯁꯤꯌꯦꯜ ꯃꯦꯗꯤꯌꯥ ꯊꯕꯛ ꯇꯧꯕꯅꯦꯕꯀꯣ꯫ ꯑꯩꯅ ꯁꯨꯝ ꯃꯤ ꯆꯪꯕ ꯅꯨꯡꯉꯥꯏꯇꯗꯅ ꯁꯨꯝ ꯀꯩ ꯍꯥꯏꯇꯥꯔꯦꯅꯦ, ꯁꯨꯝ ꯎꯕ꯫ ꯃꯥꯅꯤ, ꯃꯥꯅꯤ꯫ ꯃꯤ ꯏꯔꯥ ꯂꯥꯛꯇꯦ ꯉꯁꯤ꯫ ꯍꯣꯏ, ꯍꯣꯏ, ꯑꯩꯅ ꯁꯨꯝ ꯅꯨꯡꯁꯤꯗꯅ ꯑꯉꯝꯕ ꯈꯤꯇ ꯄꯩꯁꯥ ꯄꯤꯔꯝꯒꯦ ꯇꯧꯕꯅꯤꯗ꯫ ꯁꯦ꯫ ꯍꯣꯏ, ꯍꯣꯏ, ꯍꯣꯏ꯫ ꯁꯦ, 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 ꯁꯤꯅ ꯆꯥ ꯊꯛꯄꯤꯌꯨꯁꯦ꯫ ꯑꯩꯅ ꯅꯨꯡꯁꯤꯗꯅ ꯄꯤꯕꯅꯤꯀꯣ꯫ ꯌꯥꯏ, ꯌꯥꯏ, ꯀꯩ ꯂꯝꯗꯩꯅꯣ ꯕꯕꯥꯕꯣ? ꯌꯥꯝ ꯗꯥꯎ ꯌꯥꯏ, ꯑꯩ ꯇꯣꯛꯄ ꯉꯝꯗ꯭ꯔꯦ꯫ ꯑꯣ, ꯐꯔꯦ, ꯐꯔꯦ, ꯑꯗꯨꯗ ꯆꯥ ꯊꯛꯄꯤꯌꯨꯀꯣ꯫ ꯑꯩ ꯑꯩꯈꯣꯏꯒꯤ ꯀꯨꯊꯤ ꯌꯦꯡꯕ ꯑꯣꯏꯔ ꯃꯥꯜꯂꯦ ꯕꯕꯥꯁꯦꯀꯣ꯫ ꯑꯗꯣ ꯃꯤ ꯑꯝꯇꯁꯨ ꯂꯥꯛꯄ ꯎꯗ꯭ꯔꯦ꯫ ꯑꯗꯣ ꯑꯩꯈꯣꯏꯒꯤ ꯀꯪꯂꯥ ꯃꯃꯥꯡꯒꯤ ꯁꯥꯏꯠꯇꯨꯅꯤ, ꯗꯣꯟ ꯕꯣꯁꯀꯣ ꯃꯃꯥꯡꯒꯤꯗꯣ꯫ ꯑꯗꯣ ꯕꯕꯥꯁꯦ ꯑꯝꯇ ꯂꯥꯛꯇ꯭ꯔꯦ꯫ ꯑꯗꯨꯀꯣ ꯑꯩꯁꯦ ꯆꯪꯁꯤꯜꯂꯀꯥꯟꯗ ꯑꯩꯅ ꯌꯥꯝꯗꯁꯨ ꯆꯥ ꯊꯛꯅꯕ ꯑꯉꯝꯕ ꯈꯤꯇ ꯄꯤꯔꯝꯒꯦ, ꯍꯪꯒꯦ ꯋꯥꯔꯤ ꯁꯥꯔꯀꯥꯟꯗ꯫ ꯑꯣ, ꯕꯕꯥꯎ꯫ ꯑꯣ, ꯕꯕꯥ ꯇꯥꯗꯦ꯫ ꯕꯕꯥꯒꯤꯁꯤꯕꯨ ꯀꯨꯊꯤ ꯌꯦꯡꯉꯤꯔꯣ? ꯀꯩꯅꯣ, ꯈꯨꯕꯥꯛ ꯃꯌꯤ ꯌꯦꯡꯉꯤꯔꯣ? ꯈꯨꯕꯥꯛ ꯃꯌꯤ ꯌꯦꯡꯉꯣ ꯃꯥꯅꯦ꯫ ꯈꯨꯕꯥꯛ ꯃꯌꯤ ꯌꯦꯡꯉꯤ, ꯀꯨꯊꯤ ꯌꯦꯡꯉꯤ, ꯂꯣꯏ ꯌꯦꯡꯉꯤ꯫ ꯑꯣ, ꯀꯩꯅꯣꯅꯤꯗ, ꯑꯩꯗꯤ ꯁꯨꯝ ꯁꯣꯁꯤꯌꯦꯜ ꯃꯦꯗꯤꯌꯥ ꯊꯕꯛ ꯇꯧꯕꯅꯦꯕꯀꯣ꯫ ꯁꯣꯁꯤꯌꯦꯜ ꯃꯦꯗꯤꯌꯥꯗ ꯊꯕꯛ ꯇꯧꯕ ꯌꯨꯇꯨꯕꯔꯅꯦꯕ꯫ ꯑꯩ ꯁꯨꯝ ꯀꯅꯥꯝꯇ ꯁꯨꯝ ꯆꯪꯕ ꯎꯗꯕꯗꯨꯗ ꯑꯩ ꯅꯨꯡꯁꯤꯗꯅꯀꯣ, ꯆꯥ ꯊꯛꯑꯣ ꯈꯤꯇ ꯄꯤꯔꯝꯒꯦ ꯇꯧꯕꯅꯦꯕ꯫ ꯀꯩꯁꯨ ꯀꯥꯏꯗꯦꯀꯣ? ꯄꯩꯁꯥ ꯐꯪꯗ꯭ꯔꯦ, ꯏꯔꯥꯡꯁꯤꯅ ꯄꯩꯁꯥ ꯑꯝꯇ ꯂꯥꯛꯇ꯭ꯔꯦ꯫ ꯑꯩ ꯌꯥꯝ ꯄꯤꯕꯁꯨ ꯉꯝꯗꯦꯀꯣ꯫ ꯁꯦ, ꯁꯦ, ꯁꯦ꯫ ꯑꯩꯅ ꯅꯨꯡꯁꯤꯅ ꯄꯤꯕꯅꯤ, ꯁꯤꯅ ꯆꯥ ꯊꯛꯑꯣ ꯀꯣ꯫ ꯏꯔꯥꯡꯁꯤꯅꯅꯦ꯫ ꯄꯩꯁꯥ ꯂꯥꯛꯇꯦ, ꯅꯥꯒꯥ ꯃꯔꯥꯡ ꯌꯥꯅꯔꯤ, ꯊꯥꯗꯔꯤ꯫ ꯑꯗꯨꯅ ꯆꯤꯡꯒꯤ ꯃꯤ ꯂꯥꯛꯇ꯭ꯔꯗꯤ꯫ ꯕꯕꯥꯗꯤ ꯀꯥꯏꯗꯩꯅꯣ? ꯑꯩꯗꯤ ꯆꯤꯡꯒꯤꯅꯤꯅ꯫ ꯑꯣ, ꯍꯣ, ꯐꯔꯦ, ꯐꯔꯦ, ꯇꯧꯔꯣ, ꯇꯧꯔꯣ꯫ ꯁꯨꯝ ꯑꯩꯅ ꯅꯨꯡꯁꯤꯗꯅ ꯑꯉꯝꯕ ꯁꯨꯝ ꯀꯩꯗꯧꯕꯅꯦꯕ, ꯆꯥꯅꯕ ꯆꯥ ꯊꯛꯑꯣ ꯄꯤꯕꯅꯦꯕ꯫ ꯅꯪ ꯀꯩꯔꯣꯝꯗꯩꯅꯣ? ꯑꯩꯗꯤ ꯃꯦꯀꯨꯂꯥ ꯂꯥꯌꯦꯡꯁꯪꯗꯩꯅꯤ꯫